Chancha, nang nahiningsisi kayo. She, tayo. Ay nahaningбadi ay wakan thado. Chancha, nang inachin harito kayo. Asuk sanga nung sinaraga lahawan ang nang inachin na haribo wahidudi. Ay yawang amoy. Dalim ba? Ay mo ito ang dalihan biyo. Nang ay wakan thado o. Pare, nang iwakan na do yorobadi. Na, ay nahay ka na wasa. Nang inachin na kung adam. Nang ay ba nung sinanara mo? Chancha. Ay nahaningбadi ay wakan thado. Neton, kaidoroga. Namaidu isu suksaliduba. Chanchan giri janda kay hairaaga. Neton se kay haidano khaldri. Chanchan anaba se yam lur. Magi anaba se kan bangam daru hai. Thôi Cha, nang bukai chalurino. Aigi chanpido naraga leiba kuire. Magi chaba yaba chaba khara leiyena tholakpa. Ado kyam kana ngamdabano. Dada kay haiduno khangdre. Nasasu yam sokchalle. Hospital de putharakpasu kuidre. Akhoi ani khaktane leirise. Ima pabungsu leikidre. Haujikudi netong yengsinbiri. Nungaitaba kaisu khangganu se. Ainu su ngam mateng dawani. Se, silok. Se. Yarani dada. Yarani. Se, loksalo se. Nabung nabi mini kalu se. Sisina sengen wat pala ibising do.
ꯁꯤꯖꯤꯟꯅꯔꯣ. ꯑꯗꯣ ꯍꯌꯦꯡ ꯁꯣꯏꯗꯅ ꯂꯥꯛꯀꯦ ꯅꯣꯏ ꯌꯨꯝꯗ. ꯍꯣꯏ. ꯑꯗꯨꯗꯤ ꯑꯩ ꯑꯃꯨꯛ ꯊꯣꯛꯑꯒꯦꯀꯣ. ꯆꯟꯆꯟ. ꯆꯟꯆꯟ, ꯁꯦ ꯍꯤꯗꯥꯛ ꯆꯥꯅꯕ ꯇꯧꯁꯤ. ꯆꯦ, ꯑꯩꯕꯨ ꯅꯥꯕꯁꯤꯕꯨ ꯐꯔꯛꯈꯤꯒꯗ꯭ꯔꯅꯦ? ꯆꯦ, ꯅꯪ ꯑꯩ ꯎꯗꯕꯗ ꯂꯩꯕ ꯉꯝꯒꯗ꯭ꯔꯥ? ꯑꯗꯨꯃꯥꯏ ꯍꯥꯏꯒꯅꯨ. ꯅꯪ ꯌꯥꯎꯗꯅ ꯆꯤꯆꯦ ꯂꯩꯕ ꯉꯝꯃꯣꯏꯌꯦ. ꯀꯞꯀꯅꯨ. ꯅꯁꯥꯗꯣ ꯋꯥꯔꯅꯦꯕ. ꯑꯗꯣ ꯆꯤꯆꯦ ꯀꯩꯅꯣꯝ ꯍꯥꯏꯒꯦꯁꯤ. ꯆꯤꯆꯦꯅ ꯍꯥꯏꯕ ꯗꯗꯥꯗꯣ ꯊꯦꯡꯅꯩꯌꯦ. ꯅꯪꯒꯤ ꯍꯤꯗꯥꯛ ꯂꯥꯡꯊꯛ ꯂꯩꯅꯕ ꯁꯦꯟꯁꯨ ꯄꯤꯔꯝꯃꯤ. ꯍꯥ? ꯑꯗꯨꯒ ꯍꯌꯦꯡꯁꯨ ꯂꯥꯛꯀꯅꯤꯅ ꯍꯥꯏꯕꯅꯤ. ꯆꯤꯆꯦ. ꯁꯦ, ꯀꯩꯁꯨꯝ ꯈꯟꯒꯅꯨ ꯁꯤ. ꯌꯥꯝ ꯐꯔꯝꯒꯗꯧꯁꯨ ꯃꯥꯜꯂꯦ. ꯃꯕꯨꯛꯁꯨ ꯌꯥꯝ ꯇꯞꯄꯦ. ꯑꯗꯣ ꯆꯤꯆꯦ ꯐꯣꯟ ꯇꯧꯒꯦ. ꯆꯤꯆꯦ, ꯇꯧꯒꯅꯨ. ꯃꯤ ꯊꯕꯛ ꯆꯤꯜꯂꯝꯅꯤꯕ. ꯄꯥꯏꯔꯛꯄ꯭ꯔꯥ ꯌꯦꯡꯒꯦ. ꯍꯜꯂꯣ. ꯗꯗꯥ, ꯊꯕꯛ ꯌꯥꯝ ꯆꯤꯟꯕ꯭ꯔꯣ? ꯀꯩꯁꯨ ꯆꯤꯟꯗꯦꯗ. ꯑꯗꯣ ꯅꯣꯏ ꯆꯟꯒꯤ ꯑꯅꯥꯕꯗꯨꯕꯨ ꯀꯌꯥꯝ ꯀꯟꯅ ꯉꯝꯗꯒꯦ? ꯀꯩꯁꯨ ꯌꯥꯝ ꯀꯟꯅ ꯉꯝꯗꯕꯗꯤ ꯅꯠꯇꯦꯗ. ꯑꯗꯣ ꯑꯩ ꯂꯥꯎꯠ ꯁ꯭ꯄꯤꯀꯔ ꯊꯥꯒꯦꯀꯣ. ꯍꯣꯏ, ꯌꯥꯏ. ꯑꯗꯣ ꯗꯗꯥ, ꯍꯌꯦꯡ ꯁꯣꯏꯗꯅ ꯂꯥꯛꯎꯀꯣ. ꯗꯗꯥꯒꯤ ꯈꯪꯅꯕꯒ ꯂꯩꯕ꯭ꯔꯥ? ꯁꯨꯝ ꯍꯪꯕꯅꯤꯀꯣ. ꯂꯩꯔꯝꯃꯤ. ꯑꯗꯨꯕꯨ ꯃꯥꯗꯤ ꯑꯩꯕꯨ ꯏꯟꯊꯣꯛꯂꯝꯂꯒ ꯇꯨꯃꯤꯟꯅ ꯂꯩꯈ꯭ꯔꯦ. ꯑꯣ, ꯑꯗꯣ ꯗꯗꯥ, ꯍꯌꯦꯡ ꯂꯥꯛꯇꯣꯏ ꯅꯠꯇ꯭ꯔꯣ? ꯂꯥꯛꯇꯣꯏꯅꯤ. ꯑꯗꯣ ꯑꯩꯈꯣꯏ ꯆꯟꯒ ꯋꯥꯔꯤ ꯁꯥꯟꯅꯧꯋꯣ. ꯁꯦ. ꯍꯣꯏ. ꯁꯦ, ꯁꯥꯟꯅꯧꯋꯣ. ꯃꯕꯨꯛ ꯌꯥꯝ ꯐꯕꯅꯤ. ꯍꯜꯂꯣ? ꯇꯥꯏ. ꯑꯗꯣ ꯏꯆꯟ, ꯑꯅꯥꯕꯗꯣ ꯐꯅꯕ ꯍꯤꯗꯥꯛ ꯂꯥꯡꯊꯛꯁꯤꯡꯗꯣ ꯐꯖꯅ ꯆꯥꯒꯗꯕꯅꯤꯀꯣ. ꯅꯪ ꯑꯩꯁꯨ ꯂꯩꯔꯤꯗ. ꯏꯆꯟꯒꯤ ꯃꯇꯦꯡ ꯅꯪꯉꯣꯟꯗ ꯁꯣꯏꯅ ꯇꯧꯒꯅꯤꯗ. ꯅꯪ ꯅꯥꯕ ꯌꯥꯗꯦꯀꯣ. ꯍꯌꯦꯡ ꯑꯩ ꯂꯥꯛꯀꯅꯤ. ꯏꯆꯟꯒꯤ ꯑꯋꯥꯠ ꯑꯄꯥ ꯑꯝꯇ ꯂꯩꯍꯟꯅꯣꯏꯗ. ꯑꯗꯣ ꯏꯆꯟꯒꯤ ꯃꯤꯡꯗꯤ ꯀꯩ ꯀꯧꯒꯦ? ꯆꯦ, ꯑꯩ ꯀꯣꯛꯁꯦ ꯌꯥꯝ ꯉꯥꯎꯔꯦ. ꯗꯗꯥ, ꯃꯥꯏ ꯃꯁꯥꯁꯦ ꯈꯔ ꯅꯨꯡꯉꯥꯏꯇꯕ ꯃꯥꯜꯂꯤ. ꯑꯩ ꯊꯝꯃꯒꯦꯀꯣ. ꯆꯟꯆꯟ, ꯁꯦ, ꯀꯩꯁꯨꯝ ꯇꯧꯔꯣꯏꯁꯦ. ꯆꯤꯆꯦ ꯆꯥꯛ ꯊꯤꯔꯨꯈꯤꯒꯦ. ꯆꯥꯛ ꯑꯁꯥꯕꯗꯣ ꯆꯥꯁꯤꯜꯂꯒ ꯍꯤꯗꯥꯛ ꯆꯥꯔꯒ ꯑꯗꯨꯝ ꯄꯣꯊꯥꯔꯁꯦꯕ. ꯆꯤꯆꯦ ꯊꯣꯛꯑꯒꯦꯀꯣ. ꯆꯤꯆꯦ, ꯅꯪꯅꯗꯤ ꯑꯩꯒꯤ ꯑꯋꯥꯕꯁꯦ ꯆꯤꯆꯦꯅꯗꯤ ꯈꯪꯉꯔꯣꯏ. ꯑꯗꯨꯕꯨ ꯂꯣꯠꯂꯒ ꯊꯝꯕꯗꯗꯤ ꯌꯥꯔꯣꯏ ꯍꯥꯏꯕ ꯑꯩꯁꯨ ꯈꯪꯉꯤ. ꯂꯥꯂꯦꯝꯕ, ꯑꯩ ꯅꯪꯕꯨꯗꯤ ꯊꯃꯣꯏ ꯁꯦꯡꯅ ꯅꯨꯡꯁꯤꯌꯦ. ꯑꯩꯒꯤ ꯐꯤꯕꯝꯁꯤꯅ ꯅꯪꯕꯨ ꯋꯥꯍꯟꯕꯗꯤ ꯑꯩ ꯄꯥꯝꯗꯦ. ꯉꯁꯤ ꯁꯤꯒꯅꯤ, ꯍꯌꯦꯡ ꯁꯤꯒꯅꯤ ꯈꯪꯗ꯭ꯔꯕ ꯑꯩꯅ ꯆꯤꯆꯦꯁꯦ ꯅꯪꯒꯤ
Lusinabasing ay napamiba. Hainig na kanbada. Ay am harawi. Patangi mapogtadi. Ay kuya ni tungabaoy si ko. Hello, Dada. ꯏꯆꯥ. ꯑꯩ ꯅꯣꯏꯒꯤ ꯑꯔꯣꯏꯕ ꯊꯣꯡꯒꯥꯟ ꯃꯄꯥꯗꯨꯗ ꯂꯩꯌꯦ. Hoi, adu chumme. Adum changbiroo Dada. ꯑꯣ, ꯍꯣꯏ ꯆꯪꯉꯛꯑꯒꯦ. ꯁꯤꯒꯤ ꯃꯥꯡ ꯊꯪꯅ ꯆꯪꯕ ꯂꯩꯔꯛ ꯃꯆꯥꯁꯤꯔꯣ? Hoi. Adu thonggaandone. Dada, lao, si chango lao, lao. 그게 넌도이지. 시 고모부터지 시기 비범실 내가 넌 아이고 이 동리면서 달렘바 sige mikupsi ay nawa na nga rin ba si Chichirase ay kan ba diya water ba ay punong share ba di ako yung niluhong mo 진짜 마도 왜 독비야로이 낭기다막다 힘이네 헤이 낭 나비야로이 아코이 니루홍 거이네 Dada, janji kan bang Chichi ay hore Janjan, nang kay daroge. Janjan, che, hogolo, nang kay daroge. Che.
ꯆꯤꯆꯦꯅ ꯍꯤꯡꯂꯤꯁꯦ ꯅꯪꯒꯤꯅꯦ ꯁꯦ ꯍꯨꯝꯃꯣ ꯆꯟꯆꯟ ꯆꯟꯆꯟ ꯍꯧꯒꯠꯂꯣ ꯁꯦ ꯍꯧꯒꯠꯂꯣ ꯆꯤꯆꯦ ꯅꯪ ꯌꯥꯎꯗꯗꯤ ꯂꯩꯕ ꯉꯝꯃꯣꯏꯌꯦ ꯅꯪ ꯆꯠꯈꯤꯕ ꯌꯥꯔꯣꯏꯌꯦ ꯅꯪ ꯆꯤꯆꯦꯗ ꯋꯥ ꯂꯣꯠꯂꯤ ꯀꯩꯒꯤꯅꯣ ꯆꯤꯆꯦꯗ ꯍꯥꯏꯌꯨ ꯌꯥꯗ꯭ꯔꯣ ꯆꯟꯆꯟ ꯗꯗꯥ ꯆꯟꯆꯟꯁꯦ ꯑꯝꯇ ꯍꯧꯗꯣꯛꯄꯤꯌꯣ ꯆꯤꯆꯦ ꯅꯪ ꯌꯥꯎꯗ꯭ꯔꯗꯤ ꯂꯩꯕ ꯉꯝꯃꯣꯏꯌꯦ मादी वो नो चक्रबनी अइबो नो चक्रबनी मादी अइगिना हाइबत कनासु लेथि तासो युम हन्नबा तौजिलो मी मांग फजदेबा Kolossi Taso tapna kamu sih dah fazan taso adumai sum tau le rabadi nanaw kaido haibano tasong na sumai sum yu tha lebise ayam noite taso se kapunis tasong no mo ngar ko hoki bajing to hochi ting sing mong sang ji los imong do fazana pothar lo ꯆꯦ ꯇꯧꯔꯅꯨ ꯃꯤ ꯊꯕꯛ ꯆꯤꯜꯂꯝꯅꯤꯕ ꯆꯤꯆꯦꯁꯦ ꯑꯩꯒꯤ ꯈꯟꯕꯗ ꯌꯥꯝ ꯋꯥꯖꯔꯕꯅꯤ ꯅꯪꯅ ꯅꯨꯡꯁꯤꯔꯕꯗꯤ ꯅꯈꯣꯏ ꯑꯅꯤ ꯂꯨꯍꯣꯡꯉꯣ Caca, madu tu biar oi. Nangi dah bukti ini deh. Hei, nangga biar oi. Si nangga story. Aku ini loh, gue deh. Canchan nang cici buwara uga nuko cici se yang patta bani nang na ningjaba punsido cici na manghan bani cici nang uda bade yang waye Canchan
ꯅꯪꯅ ꯂꯣꯠꯇꯨꯅ ꯊꯝꯖꯔꯝꯃꯤꯕ ꯄꯣꯠꯁꯛꯁꯦ ꯆꯤꯆꯦꯅ ꯅꯪꯅ ꯌꯥꯝ ꯅꯨꯡꯁꯤꯖꯕ ꯃꯍꯥꯛꯇ ꯁꯤꯟꯅꯈ꯭ꯔꯒꯦ. ꯗꯗꯥ, ꯆꯟꯆꯟꯒꯤ ꯄꯨꯟꯁꯤꯁꯦ ꯑꯩꯅ ꯃꯔꯝ ꯑꯣꯏꯔꯒ ꯃꯥꯒꯤ ꯄꯨꯟꯁꯤꯕꯨ ꯑꯩꯅ ꯋꯥꯍꯟꯕꯅꯤ. ꯑꯩꯅ ꯈꯜꯂꯨꯕ ꯋꯥꯈꯜꯗꯣ ꯑꯩꯒꯤ ꯑꯁꯣꯏꯕꯅꯤ. ꯑꯩ ꯅꯪꯉꯣꯟꯗ ꯀꯩꯁꯨ ꯈꯟꯕ ꯂꯩꯇꯦ. ꯑꯗꯣ ꯑꯩꯕꯨ ꯀꯧꯕꯕꯨ ꯀꯩ ꯂꯩꯔꯒꯦ? ꯉꯁꯤꯗꯤ ꯗꯗꯥꯗ ꯑꯔꯨꯕ ꯄꯣꯠꯁꯛ ꯑꯝꯇ ꯁꯤꯟꯅꯈꯤ. ꯁꯤ ꯂꯧꯁꯜꯂꯨ. ꯑꯩꯒꯤ ꯏꯆꯟꯒꯤ ꯈꯜꯂꯒ ꯄꯨꯟꯁꯤꯒꯤ ꯆꯦꯛꯁꯤꯟꯅ ꯊꯝꯕꯤꯌꯨꯀꯣ. ꯗꯗꯥ, ꯑꯩ ꯆꯠꯂꯒꯦ.